ꯁꯣꯁꯤꯌꯦꯜ ꯃꯦꯗꯤꯌꯥꯗ ꯚꯥꯏꯔꯦꯜ ꯑꯃ ꯀꯅꯥꯅꯣ ꯃꯣꯏ ꯈꯪꯗꯕ ꯀꯥꯡꯕꯨ ꯃꯥꯜꯂꯤ꯫ ꯅꯨꯄꯤꯁꯤꯡ ꯑꯃ ꯀꯅꯥꯅꯣ ꯇ꯭ꯋꯤꯇꯔꯗꯒ ꯇꯧꯔꯛꯑꯦ, ꯑꯥꯔꯝ ꯐꯣꯔꯁꯦꯁ ꯁ꯭ꯄꯦꯁꯤꯌꯦꯜ ꯄꯥꯋꯔ ꯑꯦꯛꯀꯤꯗꯣ ꯑꯅꯧꯕ ꯅꯠꯇꯦꯀꯣ, ꯍꯥꯟꯅꯒꯤ ꯂꯩꯔꯤꯕꯗꯨ ꯑꯦꯖ it ꯏꯁ ꯑꯗꯨꯝ ꯂꯩꯕꯅꯤꯀꯣ, ꯑꯅꯧꯕ ꯍꯥꯞꯆꯤꯜꯂꯛꯄ ꯂꯩꯇꯦ꯫ ꯍꯣꯏ, ꯀꯅꯥꯒꯨꯝꯕ ꯈꯔꯅ ꯍꯥꯞꯆꯤꯜꯂꯛꯅꯕ ꯏꯟꯕꯗꯤ ꯌꯥꯎꯗꯕ ꯅꯠꯇꯦ, ꯕꯠ ꯍꯥꯟꯅꯒꯤꯗꯣ ꯑꯗꯨꯝ ꯂꯩ, ꯍꯥꯞꯆꯤꯜꯂꯛꯄ ꯂꯩꯇꯦ꯫ ꯑꯗꯨꯅ ꯃꯌꯥꯝꯗ ꯑꯃꯨꯛꯇ ꯀ꯭ꯂꯤꯌꯥꯔ ꯇꯧꯕꯤꯌꯨ꯫ ꯀꯅꯥꯒꯨꯝꯕ ꯈꯔꯅ ꯑꯣꯚꯔꯑꯣꯜ ꯊꯝꯈ꯭ꯔꯦ ꯀꯥꯏꯅ ꯁꯟꯗꯣꯛꯄ ꯀꯥꯡꯕꯨ ꯌꯥꯎꯔꯛꯄ, ꯑꯗꯨꯅꯅꯦ ꯑꯩꯅ ꯃꯗꯨꯝꯇꯪ ꯊꯝꯖꯕꯅꯤ꯫ ꯑꯃꯅ ꯑꯩꯈꯣꯏꯒꯤ ꯆꯨꯔꯆꯥꯟꯄꯨꯔꯒꯤ ꯑꯦꯔꯤꯌꯥꯗ ꯍꯥꯟꯅ ꯃꯌꯥꯝꯅ, ꯁ꯭ꯇꯦꯠꯀꯤ ꯃꯤꯌꯥꯝꯅ, ꯑꯗꯨꯒ ꯃꯦꯗꯤꯌꯥꯒꯤ ꯏꯆꯤꯟ ꯏꯅꯥꯎꯅꯁꯨ ꯌꯥꯝ ꯇꯣꯏꯅ ꯍꯪꯕ, ꯂꯣ ꯑꯦꯟ ꯑꯣꯔꯗꯔꯒꯤ ꯀꯃꯥꯏꯅ ꯇꯧꯔꯤ, ꯀꯩꯗꯧꯔꯦꯅ ꯍꯥꯏꯕꯗꯣ, ꯑꯩꯈꯣꯏ ꯑꯣꯜꯔꯦꯗꯤ ꯑꯩꯈꯣꯏ ꯁꯤꯗꯩꯗ ꯍꯧꯖꯤꯛ ꯀꯩꯅꯣꯒꯤ ꯃꯐꯝ 23ꯗ ꯑꯩꯈꯣꯏ ꯀꯝꯄꯅꯤ 25 ꯑꯩꯈꯣꯏ ꯗꯤꯄ꯭ꯂꯣꯏ ꯇꯧꯈ꯭ꯔꯦ꯫ ꯑꯗꯨꯒ ꯔꯦꯞꯀꯤ, ꯔꯦꯄꯤꯗ ꯑꯦꯛꯁꯟ ꯐꯣꯔꯁꯀꯤ ꯀꯝꯄꯅꯤ ꯑꯅꯤ ꯑꯥꯗ ꯂꯩ꯫ ꯁꯤꯒꯤ ꯀꯝꯄꯅꯤ 25ꯁꯤꯒꯤ ꯃꯊꯛꯇꯅꯤꯀꯣ, ꯔꯦꯞꯀꯤꯁꯦ ꯇꯣꯉꯥꯟꯅ꯫ ꯑꯗꯨꯅ ꯑꯅꯗꯔ ꯀꯝꯄꯅꯤ ꯑꯅꯤ ꯑꯍꯨꯝ ꯑꯃ ꯇꯧꯔꯀꯥꯟꯗ ꯕꯦꯍꯥꯡꯒꯤ ꯑꯦꯔꯤꯌꯥ, ꯍꯧꯖꯤꯛ ꯍꯥꯟꯅ ꯀꯩꯅꯣ ꯂꯩ, ꯑꯁꯥꯝ ꯔꯥꯏꯐꯜꯒ ꯃꯅꯤꯄꯨꯔ ꯄꯨꯂꯤꯁ ꯂꯩ꯫ ꯑꯗꯨꯕꯨ ꯑꯁꯤ ꯕꯦꯍꯥꯡꯒꯤ ꯑꯦꯔꯤꯌꯥꯁꯤꯗꯁꯨ ꯑꯩꯈꯣꯏ ꯀꯩꯅꯣꯁꯦ, ꯑꯩꯈꯣꯏꯒꯤ ꯑꯁꯣꯝ ꯃꯤ ꯆꯪꯉꯛꯄ ꯈꯣꯠꯂꯛꯄ ꯀꯩꯗꯧꯕꯁꯦ ꯈꯔ ꯔꯦꯁꯇ꯭ꯔꯤꯛ ꯇꯧꯅꯅꯕ ꯑꯩꯈꯣꯏ ꯀꯩꯅꯣꯒ, ꯀꯝꯄꯅꯤ ꯑꯍꯨꯝꯒꯨꯝꯕ ꯑꯃꯒ, ꯃꯤꯖꯣꯔꯥꯝ ꯂꯣꯝꯗꯒꯤ ꯂꯥꯛꯐꯝꯗꯨꯒ ꯀꯝꯄꯅꯤ ꯑꯍꯨꯝꯒꯨꯝꯕ ꯑꯃꯒ ꯑꯩꯈꯣꯏ ꯑꯦꯛꯁꯇ꯭ꯔꯥ ꯊꯥꯅꯅꯕ ꯇꯧꯔꯤ꯫ ꯑꯗꯨꯅ ꯑꯩꯈꯣꯏ ꯆꯤꯡꯒꯤ ꯑꯦꯔꯤꯌꯥꯁꯤꯡꯗꯁꯨ ꯆꯞ ꯆꯥꯅ ꯂꯣ ꯏꯟꯐꯣꯔꯁ ꯇꯧꯅꯅꯕ ꯍꯣꯠꯅꯔꯤ, ꯇꯧꯔꯤ ꯍꯥꯏꯕꯗꯣ ꯑꯩ ꯃꯦꯗꯤꯌꯥꯒꯤ ꯏꯆꯤꯜ ꯏꯅꯥꯎ ꯅꯈꯣꯏꯒꯤ ꯊ꯭ꯔꯨꯗ ꯑꯩ ꯄ꯭ꯔꯖꯥꯁꯤꯡꯗ ꯊꯝꯖꯕꯅꯤ꯫ ꯑꯩꯈꯣꯏ ꯂꯩꯔꯤꯁꯤ ꯑꯩꯈꯣꯏ ꯁꯦꯟꯇꯔꯁꯨ ꯑꯩꯈꯣꯏ ꯁꯦꯝ ꯄꯥꯔꯇꯤ ꯑꯣꯏꯕ, ꯁꯦꯝ ꯄꯥꯔꯇꯤ ꯑꯣꯏꯕꯅꯤꯅ ꯑꯩꯈꯣꯏ ꯇꯧꯔꯤꯕ, ꯑꯩꯈꯣꯏꯅ ꯍꯣꯠꯅꯔꯤꯕ, ꯉꯁꯤ ꯇꯧꯔꯤꯕ ꯃꯌꯥꯝ, ꯍꯥꯏꯋꯦ ꯍꯥꯡꯗꯣꯔꯛꯏꯕ, ꯁꯦꯀ꯭ꯌꯨꯔꯤꯇꯤ ꯐꯣꯔꯁꯦꯁ ꯗꯤꯄ꯭ꯂꯣꯏ ꯇꯧꯔꯛꯏꯕ, ꯅꯣꯡꯃꯒꯤ ꯗꯦꯜꯂꯤꯒꯤ ꯆꯥꯗ ꯊꯛꯇꯕ ꯌꯥꯗꯕ ꯊꯤꯜꯂꯛꯏꯕ, ꯔꯤꯂꯤꯐ ꯀꯦꯝꯞꯁꯤꯡꯗ ꯄꯩꯁꯥ ꯄꯤꯔꯛꯏꯕ, ꯔꯤꯂꯤꯐ ꯀꯦꯝꯞꯁꯤꯡꯒꯤ ꯆꯪꯖꯐꯝ ꯇꯧꯔꯛꯏꯕ, ꯌꯨꯝ ꯆꯪꯕ ꯌꯥꯅꯕ ꯇꯧꯔꯛꯏꯕ ꯄꯨꯝꯅꯃꯛꯁꯤ ꯑꯣꯅꯔꯦꯕꯜ ꯄ꯭ꯔꯥꯏꯝ ꯃꯤꯅꯤꯁꯇꯔꯒꯤ ꯁꯨꯄꯔꯚꯤꯖꯟ ꯃꯈꯥꯗ ꯉꯥꯛꯇꯅꯤ꯫ ꯕꯠ ꯅꯍꯥꯟ ꯑꯩꯈꯣꯏꯅ ꯎꯅꯒꯦꯅ ꯄꯤꯔꯨꯀꯥꯟꯗꯁꯨ ꯆꯦ ꯏꯊꯣꯔꯛꯄ ꯃꯌꯥꯝ ꯎꯕꯤꯔꯝꯃꯅꯤ꯫ ꯑꯣꯅꯔꯦꯕꯜ ꯌꯨꯅꯤꯌꯟ ꯍꯣꯝ ꯃꯤꯅꯤꯁꯇꯔꯗ ꯂꯣꯏꯅ ꯁ꯭ꯇꯦꯠꯀꯤ ꯁꯤꯒꯤ ꯕꯔꯗꯟ ꯄꯨꯝꯅꯃꯛ ꯁꯤꯟꯅꯔꯕꯅꯤ, ꯃꯥꯒ ꯇꯥꯟꯅꯔꯣꯏ꯫ ꯑꯗꯨꯅ ꯗꯦ ꯇꯨ ꯗꯦ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤ ꯑꯩꯈꯣꯏꯒ ꯇꯥꯏ ꯑꯞ ꯇꯧꯔꯤ, ꯂꯣꯏꯅ ꯈꯨꯗꯤꯡꯃꯛ ꯇꯧꯔꯤ꯫ ꯑꯗꯨꯅ ꯃꯗꯩꯗ ꯄ꯭ꯔꯥꯏꯝ ꯃꯤꯅꯤꯁꯇꯔ ꯎꯅꯔꯒ ꯑꯦꯛꯁꯇ꯭ꯔꯥ ꯗꯤꯕꯂꯞꯃꯦꯟ ꯑꯃ ꯂꯥꯛꯀꯗꯕ ꯅꯠꯇꯦ꯫ ꯋꯥꯠꯑꯦꯕꯔ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤꯒ ꯑꯩꯈꯣꯏꯒꯤ ꯒꯣꯔꯃꯦꯟꯁꯤꯒ ꯇꯧꯔꯤꯕ ꯄꯨꯝꯅꯃꯛꯁꯤ ꯅꯍꯥꯟ G20ꯒꯤ ꯃꯇꯨꯡꯗ ꯆꯦꯟꯖꯦꯁ ꯃꯌꯥꯝ ꯑꯃ ꯎꯕꯤꯔꯝꯃꯤ꯫ ꯅꯣꯡꯃꯩ ꯀꯥꯞꯇꯕ ꯊꯥ ꯑꯃ ꯃꯈꯥꯏ ꯁꯨꯔꯝꯃꯅꯤ꯫ ꯂꯣꯏꯅ ꯐꯤꯜꯇꯔ ꯇꯧ ꯇꯧꯅ ꯇꯧꯔꯝꯕ ꯃꯌꯥꯝꯁꯤ ꯂꯣꯏꯅ ꯑꯩꯈꯣꯏ ꯒꯦꯞ ꯂꯩꯔꯝꯕ ꯑꯍꯣꯕ ꯃꯌꯥꯝꯁꯤ ꯂꯣꯏꯅ ꯗꯤꯄ꯭ꯂꯣꯏ ꯇꯧꯁꯤꯜꯂꯛꯑꯦ꯫ ꯀꯧꯇ꯭ꯔꯨꯛꯀꯤꯗ ꯀꯥꯞꯄꯝꯕ ꯗꯤꯄ꯭ꯂꯣꯏ ꯑꯩꯈꯣꯏ ꯃꯊꯛꯇ ꯀꯥꯔꯒ ꯀꯦꯝ ꯁꯥꯔꯒ ꯊꯤꯟꯈꯔꯦ꯫ ꯑꯗꯒꯤ ꯅꯔꯥꯟ ꯁꯦꯅꯥꯒꯤꯗ ꯀꯥꯞꯄꯝꯕ, ꯑꯗꯒꯤ ꯀꯔꯤꯕ, ꯀꯩꯅꯣꯗꯣ, ꯊꯝꯅꯥꯄꯣꯛꯄꯤꯗ ꯀꯥꯞꯄꯝꯕ ꯑꯩꯈꯣꯏ ꯊꯤꯡꯖꯤꯟꯈ꯭ꯔꯦ꯫ ꯁꯨꯃꯥꯏꯅ ꯋꯥꯠꯑꯦꯕꯔ ꯑꯩꯈꯣꯏ ꯍꯧꯖꯤꯛ ꯃꯣꯔꯦ ꯑꯩꯈꯣꯏ ꯁꯦꯀꯨꯔꯤꯇꯤ ꯐꯖꯅ ꯑꯣꯄꯔꯦꯠ ꯇꯧꯔꯦ꯫ ꯁꯨꯃꯥꯏꯅ ꯇꯧꯔꯛꯏꯕ ꯄꯣꯠ ꯃꯌꯥꯝꯁꯦ under the guidance of the Honourable Prime Minister, ꯑꯗꯨꯒ ꯌꯨꯅꯤꯌꯟ ꯍꯣꯝ ꯃꯤꯅꯤꯁꯇꯔꯅ ꯃꯥꯅ ꯁꯕꯖꯦꯛ ꯃꯦꯇꯔ ꯑꯣꯏꯕꯒꯤ ꯗ꯭ꯔꯥꯏꯚ ꯇꯧꯕꯅꯤ, ꯗꯤꯜ ꯇꯧꯕꯅꯤ, ꯑꯩꯈꯣꯏꯅ ꯁꯤꯗꯩꯗ ꯆꯦꯟꯕꯅꯤ꯫ ꯑꯗꯨꯅ ꯃꯗꯨꯒꯤꯗꯨ ꯊꯣꯏꯗꯣꯛꯅ ꯈꯦꯠꯅꯕ ꯂꯩꯇꯦ꯫ ꯃꯗꯨꯒꯤ ꯑꯩꯈꯣꯏꯅ ꯇꯧꯔꯤꯁꯦ ꯑꯗꯨꯝ ꯁꯦꯝ ꯄ꯭ꯔꯥꯏꯝ ꯃꯤꯅꯤꯁꯇꯔꯒꯤ ꯏꯟꯁꯇ꯭ꯔꯛꯁꯟ ꯃꯈꯥꯗꯅꯤ ꯍꯥꯏꯗꯅ ꯑꯗꯨꯃꯥꯏꯅ ꯑꯩ ꯊꯝꯖꯒꯦ꯫ Thank you.